ꯑꯩꯅ ꯇꯥꯕꯗꯗꯤ ꯅꯪꯁꯦ ꯂꯥꯏꯔꯤꯛ ꯌꯥꯝ ꯍꯩꯕꯤ ꯋꯥꯈꯜ ꯌꯥꯝ ꯂꯩꯕꯤ ꯍꯥꯏꯅ ꯇꯥꯏ ꯑꯗꯨꯒ ꯀꯩꯅꯣ ꯅꯪ ꯇꯩꯁꯦ 마가 루홍ꯒꯗꯧꯔꯤꯕ ꯃꯤꯁꯛꯇꯣ ꯅꯨꯄꯤꯗꯣ ꯑꯩꯅꯦ ꯑꯣ ꯑꯩꯗꯤ ꯍꯥꯟꯅ ꯈꯪꯉꯨꯗ꯭ꯔꯦ ꯌꯥꯝ ꯅꯨꯡꯉꯥꯏꯔꯦ ꯊꯦꯡꯅꯕ ꯃꯤꯒꯤ ꯂꯨꯍꯣꯡꯒꯗꯧꯔꯤꯕ ꯅꯨꯄꯥ ꯑꯃꯕꯨ ꯅꯪꯅ ꯍꯟꯖꯤꯟ ꯍꯟꯖꯤꯟ ꯀꯧꯊꯣꯛꯂꯒ ꯂꯨꯍꯣꯡꯕ ꯊꯨꯒꯥꯏꯅꯕ ꯁꯤꯜꯂꯤꯕ ꯀꯩꯒꯤꯅꯣ Sagoy luwit na bagi luhongbagi matang Migi warida Rana na bada Miwangang na ba Matamang hanba Kanaga luhong daw riba Migi damaka ay ko'y naghanbi daw riba Ay gasi ngasi yam fajay ko Ay madafajay da ay gyasi